Hello, welcome back again. ꯉꯁꯤꯁꯨ ꯌꯥꯝ ꯏꯟꯇꯔꯦꯁꯇꯤꯡ ꯑꯣꯏꯕ ꯚꯤꯗꯤꯑꯣ ꯑꯃ ꯄꯨꯔꯒ ꯂꯥꯛꯑꯦ꯫ ꯑꯗꯨꯗꯤ ꯉꯁꯤꯗꯤ ꯆꯦꯂꯦꯟꯖ ꯑꯣꯏꯅ ꯇꯧꯔꯁꯦ, ꯅꯣꯛꯇꯕꯤ ꯆꯦꯂꯦꯟꯖ ꯇꯧꯔꯁꯦ꯫ ꯚꯤꯗꯤꯑꯣꯁꯦ ꯀ꯭ꯂꯤꯞ ꯈꯔ ꯍꯥꯞꯆꯔꯛꯀꯦ, ꯑꯗꯣ ꯃꯌꯥꯝ ꯅꯣꯛꯇꯕ ꯉꯝꯕ꯭ꯔꯥ ꯑꯗꯨ ꯌꯦꯡꯃꯤꯟꯅꯁꯦ꯫ ꯑꯩꯕꯨꯛꯇ ꯚꯤꯗꯤꯑꯣꯁꯦ ꯁꯦꯝꯕꯗ ꯌꯥꯝ ꯅꯣꯛꯈꯤꯕꯀꯣ, ꯑꯗꯨ ꯅꯣꯛꯇꯕ ꯉꯝꯕ꯭ꯔꯥ ꯌꯦꯡꯁꯦ꯫ ꯑꯗꯣꯝꯁꯨ ꯌꯦꯡꯕꯤꯌꯣ, ꯇ꯭ꯔꯥꯏ ꯇꯧꯕꯤꯌꯣ, ꯅꯣꯛꯇꯕ ꯉꯝꯕ꯭ꯔꯥꯅ꯫ ꯑꯗꯣ ꯏꯖꯤꯅꯦ, ꯃꯦꯗꯤꯌꯝꯅꯦ, ꯍꯥꯔꯗꯅꯦ, ꯑꯍꯨꯝꯁꯦ ꯊꯣꯛꯅ ꯁꯦꯝꯖꯔꯛꯀꯦꯕ꯫ ꯚꯤꯗꯤꯑꯣꯁꯦ ꯃꯈꯜ ꯑꯍꯨꯝ ꯊꯣꯛꯅ ꯈꯥꯏꯗꯔꯛꯀꯦ꯫ ꯁꯤꯒꯤ ꯃꯈꯜ ꯑꯍꯨꯝꯁꯤꯗ ꯆꯦꯂꯦꯟꯖꯁꯦ ꯉꯝꯕ꯭ꯔꯥ ꯌꯦꯡꯕꯤꯔꯣ, ꯁꯨꯡꯅꯣꯛ ꯅꯣꯛꯇꯕꯗꯣ ꯉꯝꯕ꯭ꯔꯥ ꯌꯦꯡꯕꯤꯔꯣ꯫ ꯉꯝꯃꯒꯗꯤ ꯀꯃꯦꯟꯇ ꯍꯥꯏꯕꯤꯔꯝꯃꯣ, ꯑꯩꯅ ꯁꯨꯃꯥꯏꯅ ꯑꯩ ꯚꯤꯗꯤꯑꯣꯁꯦ ꯌꯦꯡꯕꯗ ꯅꯣꯛꯇꯕ ꯉꯝꯃꯤ ꯈꯣꯠꯂꯤ꯫ ꯑꯗꯣ ꯂꯣꯏꯔꯀꯥꯟꯗ ꯃꯦꯝꯁ ꯈꯔ ꯑꯃꯁꯨ ꯀꯩꯅꯣ ꯔꯤꯌꯦꯛꯁꯟ ꯇꯧꯖꯔꯛꯀꯦ, ꯑꯗꯒꯤ ꯚꯤꯗꯤꯑꯣ ꯑꯅꯤ ꯑꯃꯒꯁꯨ ꯔꯤꯌꯦꯛꯁꯟ ꯇꯧꯖꯔꯛꯀꯦ꯫ ꯑꯗꯨ ꯌꯦꯡꯃꯤꯟꯅꯁꯤ ꯃꯌꯥꯝ꯫ ꯆꯦꯂꯦꯟꯖꯁꯦ ꯍꯥꯟꯅ ꯍꯧꯔꯁꯦ꯫ Let's start the challenge. 1. Babe, would you still love me if I was fat? Yeah, of course. But Mom, you are fat. Hello. Hello. Ready? ꯍꯧꯖꯤꯛ ꯏꯖꯤꯒ ꯃꯦꯗꯤꯌꯝꯒꯁꯦ ꯂꯣꯏꯈ꯭ꯔꯕꯅꯤꯅ ꯍꯥꯔꯗꯁꯦ ꯁꯤ ꯊꯥꯔꯛꯇ꯭ꯔꯤꯀꯥꯟꯗ ꯚꯤꯗꯤꯑꯣꯁꯦ ꯅꯨꯡꯉꯥꯏꯔꯒꯗꯤ ꯂꯥꯏꯛ ꯇꯧꯕꯤꯔꯝꯃꯣ, ꯑꯗꯨꯒ ꯁꯕꯁꯀ꯭ꯔꯥꯏꯕ ꯇꯧꯁꯟꯕꯤꯔꯝꯃꯣ, ꯑꯗꯨꯒ ꯀꯩꯅꯣ ꯕꯦꯜ ꯕꯇꯟ ꯑꯥꯏꯀꯣꯟꯗꯨꯁꯨ ꯑꯣꯟ ꯇꯧꯕꯤꯔꯝꯃꯣ, ꯑꯗꯨꯒ ꯍꯥꯔꯗ ꯚꯤꯗꯤꯑꯣꯁꯤ ꯌꯦꯡꯃꯤꯟꯅꯔꯁꯤ꯫ Stop! Қапыда ит қапты, қатты қапты, қапты қатты. Қыс қыспаса қыс па, құс ұшпаса құс па? Үміт түбітті түтті, түбітті түтіп бітті. Көсе көсеге көсеу көрсетті. Көсе көсеге неше көсеу көрсетті? Көсенің көсеге көрсеткен көсеуі бесеу. Күз кез көз, күш кеш көш, кір кер көр, күл кел көл, кілең қысқа сөз, кім оқиды тез. Арқада алты арқар бар, қырқада 40 арқар бар, 40 арқарда ақ арқар бар, арқар қар. What's good? What's really good? You heard? Okay, ꯍꯧꯖꯤꯛ ꯆꯦꯂꯦꯟꯖꯁꯦ ꯂꯣꯏꯔꯕꯅꯤꯅꯀꯣ, ꯃꯦꯝꯁ ꯑꯃꯨꯛ ꯔꯤꯑꯦꯛ ꯇꯧꯃꯤꯟꯅꯔꯁꯦ꯫ ꯍꯧꯖꯤꯛ ꯑꯍꯥꯟꯕ ꯃꯦꯝꯁ ꯑꯃꯁꯦ ꯄꯥꯊꯣꯛꯆꯔꯛꯀꯦ꯫ ꯃꯥꯂꯦꯝ ꯑꯁꯤꯗ ꯈ꯭ꯋꯥꯏꯗꯒꯤ ꯉꯛꯄ ꯊꯧꯗꯣꯛ, ꯅꯪꯅ ꯅꯪꯅ ꯊꯦꯡꯅꯔꯛꯄ ꯑꯃ, ꯑꯃꯃꯝꯇ ꯀꯃꯦꯟꯗ ꯍꯥꯏꯕꯤꯔꯝꯃꯣ꯫ ꯔꯤꯌꯦꯂꯤꯇꯤꯗ ꯊꯦꯡꯅꯖꯕ ꯑꯉꯛꯄ ꯄꯣꯛꯄ ꯍꯥꯏ꯫ ꯑꯗꯨ ꯀꯃꯦꯟꯁꯦ ꯑꯝꯇ ꯌꯦꯡꯃꯤꯟꯅꯔꯁꯤꯅꯦ꯫ ꯁꯤꯗ ꯂꯩ ꯀꯃꯦꯟꯁꯦ꯫ ꯐꯗꯤꯒꯣꯝ ꯃꯄꯨꯟꯗ ꯂꯨꯄꯥ 30 ꯄꯤꯕ ꯍꯥꯏꯌꯦ꯫ ꯁꯤ ꯉꯛꯏ꯫ ꯑꯩꯁꯨ ꯊꯦꯡꯅꯗ꯭ꯔꯤꯀꯣ꯫ ꯑꯗꯣ ꯑꯇꯣꯞꯄ ꯀꯃꯦꯟ ꯑꯍꯨꯝ ꯑꯃꯒ ꯂꯧꯈꯠꯆꯔꯛꯀꯦ꯫ ꯑꯗꯣ ꯑꯍꯥꯟꯕꯒꯤ ꯀꯃꯦꯟꯁꯦ ꯄꯥꯃꯤꯟꯅꯁꯦ꯫ ꯑꯩꯅ ꯌꯥꯝ ꯉꯛꯄꯗꯤ ꯒꯥꯔꯤꯗ ꯊꯥꯎ ꯌꯥꯎꯔꯤꯈꯩ, ꯀꯩ ꯍꯥꯏꯅꯣ ꯁꯤꯕꯣ? ꯑꯩꯅ ꯌꯥꯝ ꯉꯛꯄꯗꯤ ꯒꯥꯔꯤꯗ ꯊꯥꯎ ꯌꯥꯎꯔꯤꯈꯩ ꯆꯦꯜꯂꯤ, ꯑꯗꯨꯒ ꯊꯥꯎ ꯌꯥꯎꯗ꯭ꯔꯒꯅ ꯂꯦꯞꯄꯤꯁꯤ ꯉꯛꯏ꯫ ꯑꯁꯤ ꯌꯥꯝ ꯉꯛꯅꯤꯡꯉꯥꯏꯗꯤ ꯑꯣꯏꯗꯦꯀꯣ, ꯑꯗꯣ ꯑꯗꯨꯝ ꯈꯟꯅꯕ ꯌꯥꯕ ꯋꯥꯐꯝꯗꯤ ꯋꯥꯐꯝꯅꯤ꯫ ꯑꯗꯣ ꯃꯊꯪ ꯌꯥꯝ ꯅꯣꯛꯅꯤꯡꯕ ꯀꯃꯦꯟ ꯑꯃ ꯌꯥꯎꯔꯤ, ꯁꯤ ꯑꯃꯨꯛ ꯌꯦꯡꯁꯦ꯫ ꯆꯥꯕꯗꯅ ꯑꯉꯧꯕ ꯋꯥꯏꯠꯅ ꯅꯝꯅ ꯆꯥꯔꯒ ꯐꯥꯏꯕꯗꯅ ꯃꯆꯨꯁꯤ ꯌꯦꯜꯂꯣ ꯉꯥꯛ ꯐꯥꯏꯕꯁꯦ ꯃꯁꯤ ꯑꯣꯏꯔꯦ ꯑꯩꯅ ꯉꯛꯂꯤꯁꯦ꯫ ꯁꯤ ꯃꯌꯥꯝ, ꯁꯤ ꯉꯛꯅꯤꯡꯉꯥꯏꯅꯤꯀꯣ꯫ ꯍꯣꯏ, ꯆꯥꯕ ꯃꯇꯝꯗꯗꯤ ꯑꯩꯈꯣꯏ ꯑꯅꯝꯕꯅ ꯆꯥꯛꯁꯨ ꯑꯉꯧꯕꯅꯦ, ꯑꯗꯩ ꯑꯗꯨ, ꯍꯣꯏ, ꯑꯦꯟꯁꯥꯡꯗꯣ ꯃꯆꯨ ꯌꯦꯜꯂꯣ ꯑꯣꯏꯕꯩ ꯑꯣꯏꯔꯝꯒꯅꯤꯀꯣ꯫ ꯑꯗꯣ ꯃꯌꯥꯝ ꯁꯥꯏꯟꯁꯇ ꯌꯥꯎꯕꯅꯦ, ꯑꯗꯨꯝ ꯌꯦꯡꯕꯤꯔꯣ꯫ ꯉꯛꯏꯁꯦ ꯉꯛꯐꯝ ꯊꯣꯛꯇꯕꯅꯦ꯫ ꯑꯗꯣ ꯍꯣꯏ, ꯉꯛꯐꯝꯁꯨ ꯊꯣꯛꯑꯦ, ꯑꯗꯨꯝ ꯑꯉꯧꯕ ꯆꯥꯔꯒ ꯌꯦꯜꯂꯣ ꯑꯣꯏꯅ ꯇꯥꯔꯛꯄ ꯍꯥꯏꯁꯦ꯫ ꯂꯣꯏꯁꯤꯜꯂꯁꯦ ꯑꯗꯨꯝ꯫ ꯑꯗꯣ ꯃꯊꯪ ꯀꯃꯦꯟꯁꯦ ꯑꯃꯨꯛ ꯄꯥꯊꯣꯔꯛꯀꯦ꯫ ꯍꯟꯗꯛꯀꯤꯁꯤꯗꯤ ꯕꯦꯔꯥꯅꯤꯍꯦ꯫ ꯄꯥꯕꯨꯡ ꯕꯤꯔꯦꯟꯅ ꯆꯦꯡ, ꯍꯤꯗꯥꯛ, ꯑꯦꯛꯁꯦꯁꯇ꯭ꯔꯥ, ꯑꯦꯛꯁꯦꯁꯇ꯭ꯔꯥ ꯐ꯭ꯔꯤꯗ ꯇꯧꯔꯤꯕꯁꯦ ꯅꯣꯡꯊꯛꯇꯒꯤ ꯊꯥꯗꯔꯛꯄ ꯅꯠꯇꯦ ꯍꯥꯏꯔꯛꯄꯗꯣ, ꯁꯤꯗ ꯍꯦꯟꯅ ꯉꯛꯄ ꯂꯩꯇ꯭ꯔꯦ꯫ ꯑꯗꯣ ꯁꯤ ꯍꯧꯖꯤꯛ ꯀꯩꯅꯣꯗꯁꯨ ꯑꯗꯨꯝ ꯔꯦꯗꯤꯑꯣꯗꯁꯨ ꯌꯥꯎꯔꯕꯅꯤꯅ ꯁꯤ ꯃꯇꯥꯡꯁꯤꯗꯤ ꯄꯜꯂꯔꯣꯏꯒꯦ, ꯇꯨꯃꯤꯟꯅ ꯑꯗꯨꯝ ꯂꯩꯁꯤꯟꯖꯔꯒꯦ꯫ ꯑꯗꯨꯒ ꯃꯊꯪꯒꯤ ꯀꯩꯅꯣꯁꯦ ꯑꯃꯨꯛ ꯇꯧꯁꯤꯀꯣ꯫ ꯅꯨꯄꯤꯅ ꯉꯝꯕ ꯅꯨꯄꯥꯈꯩ ꯊꯥꯒꯤ ꯇꯣꯂꯣꯞ ꯄꯤꯔꯒꯅꯤ ꯍꯥꯏꯔꯤ꯫ ꯑꯗꯨ ꯁꯤ ꯌꯥꯝ ꯐꯕ ꯋꯥꯐꯝꯅꯦ꯫ ꯅꯨꯄꯤꯅ ꯉꯝꯕ ꯅꯨꯄꯥꯈꯣꯏ ꯊꯥꯒꯤ ꯇꯣꯂꯣꯞ ꯄꯤꯔꯅꯤ ꯍꯥꯏꯁꯦ ꯌꯥꯝ ꯐꯩꯌꯦ꯫ ꯑꯗꯨꯝ ꯇꯣꯂꯣꯞ ꯐꯪꯕ ꯌꯥꯎꯅꯔꯖꯥꯠꯂꯥ? ꯑꯗꯨ ꯀꯃꯦꯟꯁꯦ ꯑꯃꯨꯛ ꯌꯦꯡꯁꯤꯀꯣ꯫ ꯁꯤꯒꯤ ꯄꯣꯠꯁꯦ ꯑꯝꯇ ꯀꯛꯑꯣ, ꯁꯣꯝꯗ ꯑꯩꯒꯤ ꯅꯨꯄꯤꯅ ꯇꯣꯂꯣꯞ ꯀꯥꯏꯗ ꯆꯠꯈ꯭ꯔꯒꯦ ꯄꯤꯔꯛꯑꯣꯅ ꯑꯝꯇꯣꯏꯕ ꯂꯣꯏꯔꯦ꯫ ꯍꯣꯏ, ꯁꯣꯏꯗꯅꯃꯛꯀꯤ ꯇꯧꯔꯝꯒꯅꯤꯀꯣ꯫ ꯑꯗꯨ ꯀꯩꯒꯨꯝꯕ ꯇꯣꯂꯣꯞ ꯄꯤꯔꯒꯗꯤ ꯃꯥꯏ ꯃꯥꯏ ꯅꯨꯄꯤꯗ ꯁꯤꯟꯅꯕꯤꯌꯣ, ꯅꯠꯇ꯭ꯔꯒꯗꯤ ꯁꯣꯝꯗ ꯇꯣꯂꯣꯞ ꯊꯧꯅꯩꯁꯦ, ꯅꯠꯇ꯭ꯔꯒꯅ ꯄꯣꯠꯁꯦ ꯑꯝꯇ ꯀꯛꯊꯠꯄꯤꯌꯣ ꯇꯣꯂꯣꯞ ꯐꯪꯗꯕ ꯑꯣꯏꯔꯒꯗꯤ, ꯅꯠꯇ꯭ꯔꯒꯗꯤ ꯁꯣꯝꯗ ꯕꯦꯔꯥ ꯀꯥꯟꯅꯕ ꯇꯥꯔꯦ꯫ ꯑꯗꯣ ꯃꯊꯪꯒꯤ ꯂꯥꯁꯀꯤ ꯃꯦꯝꯁꯦ ꯁꯤ ꯑꯃꯒ ꯑꯃꯨꯛ ꯄꯥꯊꯣꯔꯛꯀꯦꯀꯣ꯫ ꯀ꯭ꯂꯥꯁ 10 ꯑꯃꯗꯤ 12 ꯑꯦꯛꯖꯥꯝ ꯐꯦꯜ ꯑꯣꯏꯔꯒ ꯆꯦꯜꯂꯒ ꯅꯨꯡꯁꯤ ꯄꯟꯊꯨꯡ ꯌꯧꯒꯦ ꯀꯩꯅꯣ, ꯈꯟꯖꯈꯤꯕꯁꯤꯡꯗꯨꯗꯤ ꯇꯣꯛꯑꯦ꯫ ꯃꯁꯤ ꯈꯟꯅꯕ ꯌꯥꯏꯀꯣ꯫ ꯑꯩꯈꯣꯏ ꯀ꯭ꯂꯥꯁ 10ꯗ 12ꯇ ꯐꯦꯜ ꯑꯣꯏꯔꯒ ꯆꯦꯟꯕ ꯈꯣꯠꯄ ꯑꯗꯨꯃꯥꯏꯅ ꯇꯧꯔꯒ ꯂꯨꯍꯣꯡꯕ ꯈꯣꯠꯄ ꯇꯧꯕꯅ, ꯑꯗꯨꯃꯥꯏꯅ ꯍꯣꯡꯖꯒꯦ ꯈꯟꯕ ꯀꯥꯡꯕꯨꯗꯨꯗꯤ ꯀ꯭ꯂꯥꯁ 10ꯁꯨ ꯊꯥꯗ꯭ꯔꯦ, 12ꯁꯨ ꯊꯥꯗ꯭ꯔꯦ, ꯂꯣꯏ ꯄꯥꯁ ꯇꯧꯔꯦꯗꯅ꯫ ꯑꯗꯨꯗꯨꯅ ꯆꯦꯟꯕ ꯌꯥꯗꯕꯗꯣ꯫ ꯑꯗꯨ ꯃꯌꯥꯝ ꯊꯃꯣꯏꯗ ꯄꯥꯟꯕ ꯌꯥꯎꯔꯝꯒꯅꯤ꯫ ꯑꯗꯨ ꯀꯔꯤꯝ ꯈꯟꯕꯤꯒꯅꯨꯀꯣ꯫ ꯍꯧꯖꯤꯛ ꯀꯣꯔꯣꯅꯥ ꯂꯩꯕꯅꯤꯅ ꯃꯌꯥꯝ ꯆꯦꯛꯁꯤꯟ ꯆꯦꯛꯁꯤꯟ ꯂꯩꯃꯤꯟꯅꯁꯦ꯫ ꯑꯗꯣ ꯍꯧꯖꯤꯛ ꯀꯩꯅꯣꯁꯦ ꯂꯣꯏꯔꯦ꯫ ꯃꯦꯝꯁꯦ ꯂꯣꯏꯁꯤꯜꯂꯒꯦ ꯁ꯭ꯋꯥꯏꯗ꯫ ꯚꯤꯗꯤꯑꯣꯁꯤ ꯌꯥꯝ ꯁꯥꯡꯉꯦ꯫ ꯑꯗꯣ ꯚꯤꯗꯤꯑꯣ ꯌꯥꯝ ꯅꯨꯡꯁꯤꯕ ꯚꯤꯗꯤꯑꯣ ꯑꯅꯤꯈꯛꯇꯪ ꯔꯤꯌꯦꯛ ꯇꯧꯃꯤꯟꯅꯁꯦ, ꯌꯦꯡꯃꯤꯟꯅꯁꯦ ꯍꯧꯖꯤꯛ꯫ ꯑꯍꯥꯟꯕ ꯚꯤꯗꯤꯑꯣꯁꯦ ꯊꯥꯔꯛꯀꯦꯕꯀꯣ꯫ ꯌꯥꯝ ꯅꯨꯡꯁꯤꯀꯣ, ꯌꯥꯝ ꯀ꯭ꯌꯨꯠ ꯑꯣꯏꯀꯣ, ꯑꯉꯥꯡ ꯃꯆꯥ ꯑꯣꯏꯖꯔꯁꯨ ꯌꯥꯝ ꯍꯩꯀꯣ꯫ ꯑꯗꯣ ꯌꯦꯡꯃꯤꯟꯅꯁꯤꯀꯣ ꯚꯤꯗꯤꯑꯣꯁꯦ꯫ ꯑꯉꯥꯡ ꯃꯆꯥꯅ ꯇꯧꯕꯗꯗꯤ ꯌꯥꯝ ꯐꯖꯩꯀꯣ, ꯑꯗꯨ ꯑꯩꯈꯣꯏ ꯆꯍꯤ ꯑꯦꯖ ꯀꯩꯅꯣ ꯑꯣꯏꯕ ꯃꯤꯅ ꯇꯧꯔꯛꯄꯗꯗꯤ ꯌꯦꯡꯕ ꯈꯤꯇꯪ ꯋꯥꯏ꯫ ꯌꯥꯝ ꯀ꯭ꯌꯨꯠ ꯑꯣꯏꯀꯣ ꯑꯉꯥꯡꯅ ꯁꯨꯃꯥꯏꯅ ꯇꯧꯕꯁꯦ꯫ ꯁꯤ ꯑꯉꯥꯡꯁꯦ ꯍꯌꯦꯡ ꯁꯦꯝꯕ ꯊꯣꯛꯀꯅꯤ, ꯑꯗꯨꯝ ꯍꯦꯔꯣꯏꯟꯅꯤ ꯀꯨꯝꯕ ꯌꯥꯗꯣꯏꯖꯥꯠꯅꯤ꯫ ꯗꯥꯟꯁ ꯃꯁꯥ ꯃꯥꯏ ꯇꯦꯂꯦꯟꯁꯦ, ꯍꯥꯏꯗꯤ ꯉꯥꯏꯍꯥꯛ ꯉꯥꯏꯍꯥꯛꯇꯨꯒꯤ ꯊꯣꯛꯂꯛꯄꯗꯣ ꯑꯗꯨ ꯗꯥꯟꯁꯇꯣ ꯃꯁꯥꯗ ꯐꯖꯅ ꯎꯠꯊꯣꯛꯄ ꯉꯝꯃꯦꯕ꯫ ꯁꯤ ꯌꯥꯏ, ꯁꯦꯝꯕ ꯊꯣꯛꯀꯅꯤ꯫ ꯃꯊꯪ ꯚꯤꯗꯤꯑꯣꯁꯦ ꯑꯃꯨꯛ ꯌꯦꯡꯁꯤ꯫ ꯍꯧꯖꯤꯛꯁꯤ ꯅꯣꯡ ꯀꯟꯅ ꯆꯨꯈꯤ, ꯅꯣꯡꯁꯤꯠ ꯍꯨꯝꯈꯤ꯫ ꯑꯗꯨꯕꯨ ꯑꯩꯅ ꯌꯥꯝ ꯉꯛꯂꯤꯕꯁꯤꯗꯤ, ꯑꯥꯏ, ꯃꯩ ꯃꯨꯠꯇ꯭ꯔꯤꯌꯦ, ꯅꯣꯡꯗꯤ ꯆꯨꯑꯦ, ꯅꯣꯡꯁꯤꯠꯁꯨ ꯍꯨꯝꯃꯦ꯫ This is ꯑꯣꯏꯊꯣꯛ ꯁꯤꯄꯜ, ꯃꯅꯤꯄꯨꯔꯗ ꯑꯍꯥꯟꯕꯅꯦ꯫ ꯌꯥꯝ ꯊꯤ ꯆꯨꯝꯕ ꯋꯥꯐꯝꯅꯦ ꯃꯥ ꯍꯥꯏꯁꯦ꯫ ꯍꯧꯖꯤꯛ ꯅꯣꯡ ꯇꯥꯔꯒ, ꯅꯣꯡ ꯇꯥꯔꯦ, ꯀꯩꯅꯣ ꯇꯧꯔꯒ ꯑꯩꯈꯣꯏ ꯃꯅꯤꯄꯨꯔꯒꯤꯗꯤ ꯅꯣꯡ ꯈꯤꯇꯪ ꯇꯥꯕ, ꯑꯗꯩ ꯅꯨꯡꯁꯤꯠ ꯈꯤꯇꯪ ꯁꯤꯠꯄ, ꯃꯩꯁꯦ ꯃꯨꯠꯄꯤꯅꯦ ꯑꯗꯨꯝ꯫ ꯑꯗꯣ ꯃꯥ ꯍꯥꯏ ꯆꯨꯝꯃꯤꯀꯣ, ꯅꯣꯡ ꯇꯥꯔꯦ, ꯃꯩ ꯃꯨꯠꯇꯦ꯫ Thank you guys. ꯊꯥꯒꯠꯆꯔꯤ, ꯚꯤꯗꯤꯑꯣꯁꯦ ꯂꯣꯏꯕ ꯐꯥꯎ ꯌꯦꯡꯕꯤꯕꯒꯤ ꯊꯥꯒꯠꯆꯔꯤ꯫ ꯑꯗꯣ ꯚꯤꯗꯤꯑꯣꯁꯦ ꯅꯨꯡꯉꯥꯏꯔꯒꯗꯤ ꯂꯥꯏꯛ ꯇꯧꯕꯤꯔꯝꯃꯣ, ꯑꯗꯨꯒ ꯀꯃꯦꯟꯁꯨ ꯇꯧꯕꯤꯔꯝꯃꯣ, ꯁꯕꯁꯀ꯭ꯔꯥꯏꯕ ꯇꯧꯁꯟꯕꯤꯔꯝꯃꯣ꯫ ꯁꯕꯁꯀ꯭ꯔꯥꯏꯕ ꯇꯧꯗꯕ ꯌꯥꯎꯔꯒꯁꯨ ꯕꯦꯜ ꯕꯇꯟ ꯑꯥꯏꯀꯣꯟꯁꯨ ꯑꯣꯟ ꯇꯧꯕꯤꯔꯝꯃꯣ꯫ ꯃꯊꯪ ꯑꯩ ꯅꯨꯡꯉꯥꯏ ꯅꯨꯡꯉꯥꯏꯕ ꯚꯤꯗꯤꯑꯣ ꯊꯥꯒꯠꯂꯛꯄꯗ ꯈꯪꯅꯕꯒꯤꯗꯃꯛꯇ ꯕꯦꯜ ꯕꯇꯟ ꯑꯥꯏꯀꯣꯟꯗꯣ ꯁꯨꯡꯁꯣꯏ ꯁꯣꯏꯗꯅ ꯑꯣꯟ ꯇꯧꯕꯤꯔꯝꯃꯣ꯫ ꯊꯥꯒꯠꯆꯔꯤ ꯑꯃꯨꯛꯀ ꯍꯟꯅ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫